Imphal East District Manung Chanba 𝗬𝗵 𝗃 ꯂꯩꯀꯥꯏꯒꯤ ꯈꯥꯔꯧ ꯂꯧꯀꯣꯟꯗ ꯉꯁꯤ ꯌꯩꯒꯗꯕ ꯂꯧ ꯁꯪꯉꯝ ꯑꯃꯒ ꯂꯧꯁꯦꯡꯒꯤ ꯐꯧꯋꯩ ꯄꯩꯗꯨꯅ ꯊꯝꯂꯝꯕꯗ ꯉꯔꯥꯡ ꯑꯍꯤꯡ ꯃꯁꯛ ꯈꯪꯗꯕ ꯌꯥꯝꯅ ꯐꯠꯇꯕ ꯃꯤꯑꯣꯏꯁꯤꯡꯅ ꯃꯩ ꯊꯥꯗꯣꯛꯄꯤꯔꯝꯕꯗꯒꯤ ꯎꯠꯀꯤ ꯃꯄꯩ ꯑꯣꯟꯈ꯭ꯔꯦ꯫ ꯊꯧꯗꯣꯛ ꯑꯗꯨꯗ ꯊꯃꯣꯏ ꯁꯣꯛꯂꯕ ꯂꯥꯏꯛ-ꯃꯥꯏꯟꯗꯦꯗ ꯒ꯭ꯔꯨꯞ ꯃꯅꯤꯄꯨꯔꯒꯤ ꯃꯦꯝꯕꯔꯁꯤꯡꯅ ꯂꯧ ꯃꯄꯨ ꯗꯤꯅꯦꯁꯀꯤ ꯌꯨꯝꯗ ꯆꯠꯇꯨꯅ ꯅꯨꯡꯉꯥꯏꯇꯕ ꯐꯣꯡꯗꯣꯛꯄꯒ ꯂꯣꯏꯅꯅ ꯃꯍꯥꯛꯀꯤ ꯑꯄꯣꯛꯄꯤ ꯃꯃꯥ ꯐꯖꯇꯣꯟꯗ ꯂꯨꯄꯥ 5,000ꯒꯤ ꯇꯦꯡꯕꯥꯡ ꯄꯤꯈ꯭ꯔꯦ꯫ ꯑꯁꯨꯝꯅ ꯌꯩꯅꯕ ꯊꯝꯕ ꯐꯧꯋꯩ ꯑꯍꯤꯡꯗ ꯃꯩ ꯊꯥꯗꯣꯛꯄꯤꯔꯝꯂꯦ ꯍꯥꯏꯕꯒꯤ ꯄꯥꯎ ꯁꯣꯁꯤꯌꯦꯜ ꯃꯤꯗꯤꯌꯥꯗ ꯎꯕꯗꯒꯤ ꯑꯋꯥ ꯑꯅꯥ ꯇꯥꯔꯕꯁꯤꯡꯗ ꯃꯤꯅꯨꯡꯁꯤꯒꯤ ꯇꯦꯡꯕꯥꯡ ꯄꯤꯔꯛꯄꯒꯤ ꯁꯔꯨꯛ ꯑꯃ ꯑꯣꯏꯅ ꯈꯨꯗꯛꯇ �LMZꯒꯤ ꯃꯦꯝꯕꯔ ꯀꯥꯡꯕꯨ ꯑꯃꯅ ꯗꯤꯅꯦꯁꯀꯤ ꯌꯨꯝꯗ ꯆꯠꯇꯨꯅ ꯃꯇꯦꯡ ꯄꯤꯔꯨꯕꯅꯤ ꯍꯥꯏꯔꯤ꯫ ꯇꯦꯡꯕꯥꯡꯒꯤ ꯁꯦꯟꯐꯝ ꯑꯁꯤ ꯈꯨꯠꯁꯤꯟꯅꯕꯗ ꯐꯖꯇꯣꯟꯅ ꯅꯨꯡꯉꯥꯏꯕ ꯐꯣꯡꯗꯣꯛꯄꯒ ꯂꯣꯏꯅꯅ ꯐꯧꯋꯩ ꯃꯩ ꯊꯥꯈꯤꯕꯒꯤ ꯄꯥꯎꯗꯝ ꯌꯥꯝꯅ ꯅꯨꯡꯉꯥꯏꯇꯅ ꯇꯝꯕꯒ ꯂꯣꯏꯅꯅ �LMZ ꯃꯅꯤꯄꯨꯔꯕꯨ ꯊꯥꯒꯠꯈꯤ꯫ ꯉꯁꯤꯒꯤ ꯇꯦꯡꯕꯥꯡ ꯈꯣꯡꯆꯠ ꯑꯗꯨꯗ �LMZ ꯃꯅꯤꯄꯨꯔꯒꯤ ꯑꯦꯗꯚꯥꯏꯖꯔꯤ ꯕꯣꯔꯗꯀꯤ ꯃꯦꯝꯕꯔ ꯀꯦ.ꯋꯥꯍꯦꯡꯕꯝ ꯑꯃꯗꯤ ꯔꯥꯀꯦꯁ ꯅꯥꯎꯔꯦꯝ ꯑꯅꯤꯅ ꯂꯨꯆꯤꯡꯈꯤ꯫ ꯂꯣꯏꯅꯅ ꯀꯨꯟꯖꯦꯁꯣꯔ, ꯃꯪꯁꯥꯇꯥꯕꯝ, ꯁꯔꯠ ꯄꯨꯈ꯭ꯔꯝꯕꯝ, ꯁꯨꯔꯦꯟꯗ꯭ꯔ ꯅꯤꯡꯉꯣꯝꯕꯝꯅꯆꯤꯡꯕ ꯃꯦꯝꯕꯔ ꯀꯌꯥꯁꯨ ꯁꯔꯨꯛ ꯌꯥꯈꯤ꯫ ꯇꯦꯡꯕꯥꯡ ꯈꯣꯡꯆꯠ ꯑꯗꯨꯗ �LMZ ꯃꯅꯤꯄꯨꯔꯒꯤ ꯁꯦꯀ꯭ꯔꯦꯇꯔꯤ ꯑꯣꯖꯤꯠ ꯁꯣꯔꯣꯛꯈꯥꯏꯕꯝꯅ ꯐꯣꯡꯗꯣꯛꯈꯤꯕꯗ ꯍꯧꯖꯤꯛ ꯑꯁꯨꯛ ꯌꯧꯅ ꯋꯥꯔꯕ ꯃꯇꯝ ꯑꯁꯤꯗ ꯐꯧꯋꯩ ꯑꯃꯨꯛ ꯃꯩ ꯊꯥꯗꯣꯛꯄꯤꯔꯝꯕ ꯑꯁꯤ ꯌꯥꯝꯅ ꯅꯨꯡꯉꯥꯏꯇꯕ ꯊꯃꯣꯏ ꯁꯣꯛꯄ ꯊꯧꯗꯣꯛꯅꯤ꯫ ꯂꯧ ꯎꯕ ꯑꯁꯤ ꯄꯩꯁꯥ ꯌꯥꯝꯅ ꯆꯪꯕ ꯁꯦꯟꯗꯣꯡ ꯐꯪꯗꯕ ꯊꯕꯛ ꯑꯃꯅꯤ꯫ ꯂꯧ ꯁꯪꯉꯝ ꯑꯃ ꯎꯕꯗ ꯂꯨꯄꯥ 10,000 ꯂꯣꯝ ꯆꯪꯕꯅꯤ꯫ ꯆꯥꯅꯕꯒꯤ ꯇꯉꯥꯏ ꯐꯗꯅ ꯎꯅꯕꯅꯤ꯫ ꯑꯗꯨꯅ ꯃꯇꯨꯡꯗ ꯑꯃꯨꯛ ꯍꯟꯅ ꯑꯁꯤꯒꯨꯝꯕ ꯌꯥꯝꯅ ꯐꯠꯇꯕ ꯊꯕꯛ ꯇꯧꯕꯤꯗꯅꯕ ꯑꯄꯤꯜ ꯇꯧꯈꯤ꯫ ꯆꯤꯟꯖꯥꯛ ꯍꯥꯏꯕꯁꯤ ꯑꯩꯈꯣꯏꯒꯤ ꯌꯦꯛꯅꯕ ꯅꯠꯇꯦ, ꯑꯩꯈꯣꯏꯕꯨ ꯍꯤꯡꯍꯜꯂꯤꯕꯅꯤ ꯍꯥꯏꯕꯁꯤ ꯅꯤꯡꯁꯤꯡꯃꯤꯟꯅꯁꯤ ꯍꯥꯏꯅꯁꯨ ꯑꯣꯖꯤꯠꯅ ꯐꯣꯡꯗꯣꯛꯈꯤ꯫ ꯀꯦꯔꯥꯎꯒꯤ ꯑꯁ꯭ꯋꯥꯏꯗ ꯂꯂꯣꯟꯕꯤ ꯆꯠꯄꯤ ꯑꯉꯥꯡ ꯃꯧ ꯅꯍꯥ ꯑꯃ ꯉꯟꯇꯥꯅ ꯆꯠꯂꯒ ꯃꯥꯗꯤ ꯀꯣꯐꯤꯗ ꯏꯔꯨꯖꯕꯁꯤꯗꯤ ꯃꯩꯉꯥꯟꯁꯨ ꯎꯕꯁꯤꯗ ꯍꯦꯛꯇ ꯐꯣꯟꯁꯦ ꯃꯊꯪ ꯃꯊꯪ ꯇꯧꯅꯔꯛꯄꯅꯦꯕ꯫ ꯑꯗꯒꯤ ꯏꯆꯥ ꯅꯨꯄꯥ ꯑꯃ ꯑꯁꯣꯝꯗ ꯂꯩ, ꯏꯇꯩꯒꯤ ꯃꯆꯥ ꯑꯃꯅ ꯃꯥ ꯂꯩꯕꯁꯤꯗ ꯗꯤꯅꯦ ꯃꯥ ꯂꯧꯕꯨꯛ ꯐꯥꯎꯔ ꯆꯦꯜꯂꯛꯑꯒ ꯑꯩꯈꯣꯏ ꯊꯣꯡꯒꯥꯟꯁꯦ ꯀꯧꯕꯅꯤ ꯗꯤꯅꯦꯅ ꯀꯧꯕꯁꯤꯗ ꯍꯥꯎꯑꯅ ꯍꯥꯏꯔꯗꯤ ꯑꯩꯈꯣꯏꯁꯦ ꯈꯪꯕ ꯂꯥꯛꯄꯩ ꯃꯧꯁꯨ ꯑꯉꯥꯡꯁꯨ ꯅꯨꯄꯤꯁꯨ ꯑꯩꯈꯣꯏꯁꯨ ꯂꯣꯏ ꯆꯦꯟꯊꯣꯛꯑꯦ ꯄꯥꯇꯤꯟ ꯑꯃ ꯄꯥꯏꯔꯒ ꯏꯁꯤꯡ ꯃꯩ ꯆꯥꯛꯑꯦ ꯍꯥꯏꯗꯨꯗ ꯑꯗꯨꯗꯤ ꯂꯧꯁꯤ ꯇꯨꯝꯅꯕ ꯂꯣꯏꯅꯕ ꯐꯧꯕꯣꯝꯗꯤ ꯂꯣꯏꯅꯕ ꯆꯥꯛꯇꯅ ꯎꯠꯂꯣꯏ ꯂꯩꯔꯝꯕ ꯋꯥꯅꯤꯗ꯫